ꯊꯝꯖꯔꯤ ꯃꯌꯥꯝ ꯄꯨꯝꯅꯃꯛꯄꯨ ꯉꯁꯤ ꯑꯩꯒꯤ ꯃꯊꯦꯜꯁꯤꯗꯤ ꯕꯦꯂꯦꯟꯗ꯭ꯔꯤ ꯏꯔꯣꯝꯕ, ꯁꯣꯌꯥꯕꯤꯟ ꯊꯣꯡꯕ, ꯏꯂꯤꯁꯥ ꯃꯀꯣꯛ 3 ꯂꯩꯖꯔꯦ, ꯏꯂꯤꯁꯥ ꯃꯃꯩ 2 ꯂꯩꯖꯔꯦ, ꯀꯣꯠꯅꯕꯒꯤ ꯍꯋꯥꯏꯁꯥꯡꯕꯤ ꯄꯣꯡ ꯍꯋꯥꯏ, ꯑꯗꯒꯤ ꯁꯤꯅ ꯃꯣꯔꯣꯛ ꯑꯇꯦꯛꯄ, ꯑꯗꯩꯗꯤ ꯀꯦꯕꯦꯖ ꯕꯟꯙꯥꯀꯣꯕꯤ, ꯑꯁꯤꯅ ꯃꯨꯂꯥ ꯃꯇꯦꯛ ꯑꯃ, ꯁꯤꯅ ꯇꯣꯃꯦꯇꯣ. ꯑꯗꯨꯗꯤ ꯑꯩ ꯆꯥꯕ ꯍꯧꯖꯔꯒꯦꯀꯣ. ꯏꯔꯣꯝꯕ ꯍꯥꯟꯅ ꯆꯥꯕ ꯍꯧꯖꯔꯒꯦ. ꯃꯍꯥꯎꯁꯤꯗꯤ ꯁꯣꯌꯥꯕꯤꯟ ꯊꯣꯡꯕ. ꯏꯂꯤꯁꯥ ꯃꯀꯣꯛꯅ ꯍꯥꯎꯕꯁꯤꯗꯤ.
ꯑꯗꯨꯗꯤ ꯉꯁꯤꯒꯤ ꯑꯣꯏꯅꯗꯤ ꯕꯥꯏ ꯕꯥꯏ꯫